ꯃꯌꯥꯝ, ꯑꯩ ꯉꯁꯤꯁꯨ ꯚꯤꯗꯤꯑꯣ ꯑꯅꯧꯕ ꯑꯃꯃꯨꯛ ꯄꯨꯗꯨꯅ ꯂꯥꯛꯆꯔꯦ꯫ ꯉꯁꯤꯁꯦ ꯃꯌꯥꯝ, ꯑꯩꯁꯦ ꯊꯔꯣꯏ ꯆꯥꯅꯤꯡꯉꯤ, ꯏꯆꯥꯅꯨꯄꯥꯅ ꯊꯔꯣꯏ ꯆꯥꯅꯤꯡꯉꯤ ꯍꯥꯏꯗꯅꯀꯣ, ꯊꯔꯣꯏ ꯂꯩꯕ ꯆꯠꯀꯦꯅ ꯊꯣꯛꯂꯛꯄꯅꯦꯕ꯫ ꯁꯤꯒꯤꯁꯤ ꯕꯖꯥꯔꯁꯤꯗ ꯅꯠꯇ꯭ꯔꯒꯗꯤ, ꯁꯤꯒꯤ ꯕꯖꯥꯔꯁꯦ, ꯁꯤꯗ ꯅꯠꯇ꯭ꯔꯒꯗꯤ ꯍꯧꯖꯤꯛꯇꯤ ꯊꯔꯣꯏꯁꯦ ꯐꯪꯗꯦꯕꯀꯣ꯫ ꯁꯤꯒꯤ ꯕꯖꯥꯔꯁꯤꯗ ꯐꯪꯉꯦꯕ꯫ ꯆꯠꯄꯗꯤ ꯁꯤꯒꯤꯁꯦ ꯒꯪꯒꯥ ꯇꯨꯔꯦꯟꯁꯦ ꯂꯥꯜꯂꯒ ꯆꯠꯇꯣꯏꯅꯦꯕꯀꯣ꯫ ꯁꯤꯒꯤ ꯒꯪꯒꯥ ꯇꯨꯔꯦꯟ ꯂꯥꯟꯕꯁꯦ ꯀꯩꯅ ꯂꯥꯟꯒꯅꯤ ꯍꯥꯏꯕ ꯃꯇꯝꯗ, ꯖꯍꯥꯖ ꯇꯣꯡꯉꯒ ꯆꯠꯇꯣꯏꯅꯦꯕ ꯁꯤꯒꯤ ꯃꯐꯝꯁꯦ꯫ ꯑꯗꯣ ꯇꯤꯀꯦꯠ ꯃꯃꯜꯅ ꯁꯤꯒꯤꯁꯦ ꯃꯤ ꯑꯃꯃꯝꯗ ꯂꯨꯄꯥ 6 ꯈꯛꯇꯅꯦꯕꯀꯣ꯫ ꯑꯗꯨ ꯆꯥꯎꯕꯅꯦ꯫ ꯑꯗꯣ ꯁꯣꯝ ꯅꯥꯀꯟꯒꯤꯁꯤꯅ ꯑꯅꯧꯕ ꯁꯥꯕꯅꯤ, ꯁꯤꯅ ꯑꯔꯤꯕꯅꯦꯕꯀꯣ꯫ ꯁꯤꯗꯒꯤꯁꯨ ꯆꯠꯇꯣꯏꯅꯦ, ꯁꯣꯝ ꯅꯥꯀꯟꯗꯒꯤ ꯆꯠꯂꯔꯣꯏꯕ꯫ ꯁꯤꯒꯤꯁꯤꯗ ꯆꯠꯀꯗꯣꯏꯅꯦꯕꯀꯣ꯫ ꯑꯗꯣ ꯈꯔꯁꯨ ꯊꯦꯡꯅ ꯊꯣꯛꯂꯛꯑꯦ, ꯐꯪꯒꯗ꯭ꯔꯥ ꯐꯪꯉꯣꯏꯗꯣꯏꯔꯥ ꯈꯪꯗꯦ ꯃꯐꯝꯁꯦ꯫ ꯊꯦꯡꯕꯗꯤ ꯃꯣꯏꯗꯤ ꯌꯥꯝ ꯍꯦꯟꯅ ꯊꯦꯡꯕꯗꯤ ꯄꯣꯠ ꯆꯩꯁꯦ ꯐꯪꯗꯦꯕ ꯃꯣꯏꯒꯤꯁꯦ꯫ ꯑꯌꯨꯛ ꯉꯟꯇꯥꯗ ꯑꯍꯣꯡ ꯑꯆꯥꯎꯁꯦ ꯃꯣꯏꯒꯤꯁꯦ ꯅꯨꯡꯊꯤꯟꯗꯅ ꯑꯩꯈꯣꯏꯒꯤ ꯃꯣꯏꯒꯤ ꯑꯗꯨꯝ ꯗꯨꯀꯥꯟ ꯐꯝꯕ, ꯑꯗꯒꯤ ꯑꯩꯈꯣꯏ ꯌꯨꯝꯗ ꯍꯥꯏꯔꯒꯅ ꯀꯩ, ꯑꯩꯈꯣꯏꯒꯤ ꯂꯂꯣꯟꯕꯤꯈꯩꯅ ꯑꯩꯈꯣꯏꯒꯤ ꯃꯌꯨꯝꯗꯒꯤ ꯄꯣꯔꯛꯄ ꯃꯤꯈꯩꯅ ꯂꯂꯣꯟꯕꯤꯅ ꯄꯣꯠ ꯂꯧꯍꯧꯔꯒ ꯑꯗꯨꯃꯥꯏꯅ ꯌꯣꯟꯕꯗꯣ ꯑꯗꯨꯃꯥꯏꯅ ꯑꯣꯏꯗꯣꯏꯅꯦꯕ ꯅꯨꯡꯊꯤꯟꯗꯅ꯫ ꯑꯗꯨꯒ ꯑꯌꯨꯛ ꯉꯟꯇꯥꯗꯗꯤ ꯑꯩꯈꯣꯏꯒꯤꯁꯨ ꯑꯥꯗ ꯑꯌꯨꯛ ꯉꯟꯇꯥꯗ ꯄꯣꯠ ꯃꯌꯨꯝ ꯃꯌꯨꯝꯗꯒꯤ ꯊꯥꯔꯝꯃꯤꯗꯅ, ꯑꯗꯨꯃꯥꯏꯅ ꯑꯌꯨꯛ ꯉꯟꯇꯥꯗ ꯆꯠꯂꯒꯗꯤ ꯑꯍꯣꯡ ꯑꯆꯥꯎꯁꯦ ꯌꯥꯝ ꯐꯪꯉꯦꯕ꯫ ꯑꯗꯣ ꯑꯍꯣꯡ ꯑꯆꯥꯎ ꯐꯪꯉꯦ ꯍꯥꯏꯔꯒꯁꯨ, ꯑꯩ ꯆꯠꯂꯤ ꯃꯇꯝꯁꯤꯗꯁꯨ ꯑꯗꯨꯝ ꯑꯩꯈꯣꯏꯅꯗꯤ ꯍꯣꯡꯕꯗꯤ ꯑꯗꯨꯝ ꯍꯣꯡꯗꯣꯏꯅꯤ꯫ ꯍꯣꯡꯗꯣꯏꯅꯤ ꯍꯥꯏꯗꯤ, ꯑꯩꯈꯣꯏ ꯑꯁꯣꯝ ꯌꯨꯝ ꯂꯣꯝꯒ ꯌꯦꯡꯅꯔꯨꯔꯒꯗꯤ ꯍꯣꯡꯕꯗꯤ ꯑꯗꯨꯝ ꯍꯣꯡꯉꯦ꯫ ꯑꯗꯨꯒ ꯑꯃꯨꯛꯁꯨ ꯌꯥꯝ ꯍꯦꯟꯅ ꯍꯣꯡꯕ ꯄꯥꯝꯃꯒꯅ ꯌꯥꯝ ꯉꯟꯅ ꯆꯠꯀꯗꯧꯕ, ꯃꯌꯨꯝꯗꯒꯤ ꯄꯣꯔꯛꯄꯗꯣ, ꯑꯗꯨꯒꯤ ꯇꯥꯏꯃꯤꯡꯗꯨꯗ ꯆꯠꯂꯒ ꯑꯗꯨꯃꯥꯏꯅ ꯂꯩꯒꯗꯧꯕ꯫ ꯑꯗꯣ ꯊꯕꯛ ꯇꯧꯔꯤꯉꯩꯗ ꯉꯁꯤꯁꯦ ꯈꯔꯁꯨ ꯊꯦꯡꯗꯣꯛꯈ꯭ꯔꯦ꯫ ꯄꯨꯡꯁꯦ 10, 11 ꯑꯗꯨꯃꯥꯏꯅ ꯇꯥꯗꯣꯔꯦꯕꯀꯣ꯫ ꯁꯨꯃꯥꯏꯅ ꯇꯥꯔꯗꯤ ꯄꯣꯠꯁꯦ ꯂꯩꯗꯤ ꯂꯩꯒꯟꯗꯕꯅꯦꯕ꯫ ꯑꯗꯨ ꯑꯣꯏꯔꯁꯨ ꯌꯦꯡꯉꯒꯦ, ꯂꯥꯏꯕꯛ ꯐꯪꯒꯗ꯭ꯔꯥ ꯐꯪꯉꯣꯏꯗ꯭ꯔꯥ ꯍꯥꯏꯗꯨ ꯑꯗꯨꯝ ꯌꯦꯡꯉꯒꯦ꯫ ꯃꯌꯥꯝ, ꯑꯩ ꯀꯔꯤ ꯇꯣꯡꯉꯦꯀꯣ, ꯇꯣꯡꯉꯦ꯫ ꯁꯣꯝ ꯅꯥꯀꯟꯁꯦ ꯑꯗꯨꯝ ꯇꯥꯝꯅ ꯎꯕꯅꯦꯕꯀꯣ꯫ ꯁꯣꯝ ꯅꯥꯀꯟꯁꯦ ꯍꯧꯖꯤꯛꯁꯦ ꯒꯪꯒꯥ ꯇꯨꯔꯦꯟꯁꯦ ꯃꯌꯥꯏ ꯌꯧꯁꯜꯂꯛꯑꯦꯕ ꯑꯩꯅ ꯇꯣꯡꯉꯛꯏꯁꯦ꯫ ꯁꯣꯝ ꯅꯥꯀꯟꯁꯦ ꯑꯗꯨꯝ ꯇꯥꯝꯅ ꯎꯕꯅꯦꯕ꯫ ꯃꯤꯁꯦ ꯌꯦꯡꯕ ꯃꯇꯝꯗ ꯄꯤꯛꯇꯨꯛ ꯄꯤꯛꯇꯨꯛ ꯄꯤꯛꯅ ꯑꯗꯨꯝ ꯎꯏꯌꯦꯕ꯫ ꯈꯔ ꯑꯗꯨꯝ ꯌꯥꯝ ꯆꯥꯎꯋꯦꯕ꯫ ꯆꯥꯎꯕꯅꯤꯅ ꯑꯩꯈꯣꯏ ꯂꯥꯞꯅ ꯌꯦꯡꯕꯗ ꯑꯩꯈꯣꯏ ꯃꯤ ꯄꯤꯛꯅ ꯎꯕꯗꯣ ꯑꯗꯨꯃꯥꯏꯅ ꯎꯕꯅꯦꯕ꯫ ꯑꯗꯣ ꯌꯧꯁꯤꯜꯂꯛꯀꯗꯣꯔꯦ ꯃꯌꯥꯝ꯫ ꯍꯧꯖꯤꯛ ꯁꯣꯝ ꯅꯥꯀꯟꯒꯤ ꯇꯨꯔꯦꯟ ꯋꯥꯡꯃꯔꯣꯝꯁꯤ ꯌꯧꯁꯤꯜꯂꯛꯀꯗꯣꯔꯦ꯫ ꯑꯗꯨꯒ ꯁꯣꯝ ꯅꯥꯀꯟꯂꯣꯝꯗ ꯀꯔꯤ ꯀꯔꯤ ꯐꯪꯕ, ꯀꯔꯤ ꯀꯔꯤ ꯌꯣꯟꯕ ꯍꯥꯏꯕꯗꯣ ꯃꯌꯥꯝꯗ ꯑꯗꯨꯝ ꯎꯠꯆꯔꯛꯀꯦ꯫ ꯑꯗꯨꯒ ꯕꯖꯥꯔꯁꯤꯗꯤ ꯌꯥꯝ ꯆꯥꯎꯕꯅꯦꯕ, ꯑꯗꯣ ꯑꯩꯅ ꯕꯖꯥꯔ ꯊꯨꯡꯅꯕꯗꯤ ꯆꯠꯆꯔꯛꯑꯔꯣꯏ꯫ ꯑꯩꯅ ꯂꯩꯒꯗꯧꯔꯤꯕ ꯄꯣꯠꯇꯣ, ꯑꯗꯨꯒꯤ ꯌꯣꯟꯕ ꯖꯒꯥꯗꯣ, ꯑꯗꯨꯒꯤ ꯖꯒꯥꯗꯨꯗꯪꯇ ꯑꯣꯏꯅ ꯆꯠꯂꯛꯀꯦ꯫ ꯑꯗꯨ ꯂꯣꯏ ꯆꯠ ꯂꯩꯔꯒꯗꯤ ꯀꯩꯅꯣ ꯇꯧꯔꯔꯣꯏ꯫ ꯑꯗꯨꯒ ꯃꯊꯪꯒꯤ ꯑꯃꯨꯛ ꯆꯠꯄ ꯀꯥꯟꯗꯗꯤꯅꯦ, ꯑꯩ ꯃꯐꯝ ꯑꯃ ꯎꯠꯂꯛꯀꯦꯕ꯫ ꯑꯩꯈꯣꯏꯒꯤ ꯄꯤꯊ꯭ꯔꯥꯏꯒꯤ ꯄꯣꯠ ꯆꯩ ꯌꯣꯟꯐꯝ ꯑꯃ ꯑꯩꯈꯣꯏꯒꯤ ꯎꯠꯆꯔꯛꯀꯦꯕ꯫ ꯑꯗꯨ ꯃꯅꯤꯄꯨꯔꯒ ꯍꯥꯏꯔꯒꯗꯤ ꯌꯥꯝ ꯍꯣꯡꯉꯦꯀꯣ ꯍꯧꯖꯤꯛꯀꯤ ꯄꯤꯊ꯭ꯔꯥꯏꯒꯤ ꯄꯣꯠ ꯆꯩ ꯌꯣꯟꯐꯝꯁꯦ꯫ ꯂꯥꯏꯒꯤ ꯃꯟꯗꯤꯔ ꯃꯌꯥꯅꯦꯕ ꯑꯩꯅ ꯆꯠꯂꯤꯕꯁꯤꯒ ꯑꯗꯨꯝ ꯅꯛꯄꯗꯤ ꯌꯥꯝ ꯅꯛꯑꯦ꯫ ꯑꯩꯅ ꯍꯧꯖꯤꯛ ꯊꯔꯣꯏ ꯌꯣꯟꯐꯝꯁꯤꯒ ꯃꯅꯤꯡꯒ ꯃꯃꯥꯡꯒꯅꯦꯕ꯫ ꯑꯗꯨ ꯑꯣꯏꯔꯒꯁꯨ ꯄꯨꯡꯁꯦ ꯈꯔ ꯊꯦꯡꯉꯕꯅꯤꯅ, ꯑꯩ ꯆꯥꯛ ꯏꯁꯤꯡꯒ ꯇꯧꯗ꯭ꯔꯤꯕꯅꯤꯅ, ꯊꯣꯡꯗ꯭ꯔꯤꯕꯅꯤꯅ ꯂꯣꯏꯅꯃꯛꯇꯤ ꯀꯣꯏꯔꯛꯑꯔꯣꯏꯒꯦꯕ꯫ ꯑꯗꯒꯤ ꯁꯤꯗꯅꯤꯀꯣ ꯑꯩꯈꯣꯏꯒꯤ ꯈꯥꯖꯤꯡꯒꯨꯝꯕ, ꯑꯗꯒꯤ ꯑꯩꯈꯣꯏꯒꯤ ꯊꯨꯝꯅꯝꯕꯤꯒꯨꯝꯕ ꯁꯤꯒꯤ ꯕꯖꯥꯔꯁꯤꯗ ꯐꯪꯉꯦꯕ꯫ ꯑꯩꯈꯣꯏꯒꯤ ꯊꯨꯝꯅꯝꯕꯤꯁꯦ ꯑꯩꯈꯣꯏꯒꯤ ꯀꯧꯇꯥ ꯉꯥꯗ ꯌꯥꯎꯕ ꯉꯥꯗꯣ ꯑꯗꯨꯒ ꯆꯞ ꯃꯥꯟꯅꯕꯗꯣ꯫ ꯑꯗꯨꯗꯣ ꯑꯩꯅ ꯍꯦꯛ ꯍꯦꯛ ꯂꯩꯕꯁꯦ ꯅꯍꯥꯟꯋꯥꯏꯗꯤ 80 ꯄꯤꯕꯅꯦ, ꯍꯧꯖꯤꯛꯇꯤ 100 ꯌꯧꯈ꯭ꯔꯦꯕꯀꯣ꯫ ꯑꯗꯒꯤ ꯈꯥꯖꯤꯡ ꯑꯩꯈꯣꯏꯒꯤ ꯑꯀꯪꯕꯤꯗꯣ, ꯈꯥꯖꯤꯡ ꯑꯀꯪꯕꯤꯗꯣ ꯑꯗꯨꯅ ꯀꯦꯖꯤꯗ ꯂꯨꯄꯥ ꯀꯔꯤ, 200 ꯄꯤꯌꯦꯕ, 200 ꯄꯤꯌꯦꯕꯀꯣ꯫ ꯍꯣꯡꯉꯦꯕ ꯁꯤꯒꯤ ꯃꯐꯝꯁꯤꯗ ꯄꯣꯠꯁꯦ ꯑꯗꯨꯝ ꯑꯅꯝꯕꯅ ꯄꯣꯠꯁꯦ ꯂꯣꯏꯅ ꯍꯣꯡꯉꯦ꯫ ꯃꯌꯥꯝ ꯑꯩ ꯌꯧꯖꯔꯦꯀꯣ꯫ ꯖꯍꯥꯖꯇꯒꯤ ꯀꯨꯝꯃꯦ, ꯑꯗꯨꯒ ꯁꯣꯝ ꯅꯥꯀꯟꯒꯤ ꯕꯖꯥꯔꯁꯦ ꯆꯠꯅꯕꯒꯤ ꯍꯧꯖꯤꯛ ꯈꯣꯡꯅ ꯑꯃꯨꯛ ꯃꯥꯒꯤ ꯂꯝꯕꯦꯟꯁꯦ ꯁꯤꯗꯩꯁꯤꯗ ꯆꯠꯂꯤꯕꯀꯣ꯫ ꯑꯗꯨꯒꯁꯨ ꯑꯗꯣ ꯀꯔꯤ ꯀꯔꯤ ꯄꯣꯠ ꯆꯩ ꯌꯣꯟꯒꯦ, ꯀꯔꯤ ꯀꯔꯤ ꯌꯥꯎꯒꯦ, ꯀꯔꯝꯕꯅ ꯍꯣꯡꯉꯤ, ꯀꯔꯝꯕꯅ ꯇꯥꯡꯉꯤ ꯍꯥꯏꯕꯗꯣ ꯃꯌꯥꯝꯗ ꯁꯨꯝ ꯎꯠꯆꯔꯛꯀꯦꯕ꯫ ꯑꯥꯗ ꯎꯔꯣꯛꯇꯣ ꯃꯌꯥꯝ ꯇꯣꯡꯕꯅꯦꯕ꯫ ꯑꯗꯣ ꯑꯩꯅ ꯅꯝꯕꯅꯦꯕ꯫ ꯑꯗꯣ ꯑꯩꯅ ꯅꯝꯕ ꯍꯩꯇꯕꯅꯤꯅ ꯀꯔꯤ, ꯐꯖꯅ ꯎꯍꯟꯕꯗꯣ ꯉꯝꯗ꯭ꯔꯦ꯫ ꯐꯖꯅ ꯎꯍꯟꯕ ꯉꯝꯗ꯭ꯔꯦ꯫ ꯑꯗꯣ ꯅꯝꯕꯁꯦ ꯑꯩꯁꯨ ꯈꯔ ꯑꯅꯧꯕ ꯑꯣꯏꯕꯅꯤꯅ ꯍꯩꯕꯁꯦ ꯈꯔ ꯁꯨꯝ ꯋꯥꯠꯂꯦꯕ꯫ ꯑꯩꯅꯗꯤ ꯌꯥꯔꯅꯤ, ꯌꯥꯝ ꯐꯖꯅ ꯅꯝꯃꯤ ꯍꯥꯏꯅ ꯍꯦꯛ ꯍꯦꯛ ꯅꯝꯖꯕ ꯑꯗꯣ ꯍꯦꯛꯇ ꯑꯩꯅ ꯑꯣꯏꯍꯟꯅꯤꯡꯉꯤꯕ ꯄꯣꯠꯇꯣ ꯍꯦꯛꯇ ꯑꯣꯏꯔꯝꯗꯦꯕ ꯃꯌꯥꯝ꯫ ꯑꯗꯩ ꯍꯣꯔꯦꯟ ꯑꯃꯨꯛ ꯍꯜꯂꯛꯄ ꯃꯇꯝꯗ ꯁꯤꯒꯤ ꯑꯩꯈꯣꯏꯅ ꯍꯧꯖꯤꯛ ꯆꯠꯂꯤꯁꯦ, ꯃꯤꯅ ꯍꯧꯖꯤꯛ ꯆꯠꯂꯤꯕ ꯁꯤꯒꯤ ꯖꯒꯥꯁꯦ, ꯁꯤꯒꯤ ꯖꯒꯥꯁꯤꯗꯅꯤꯀꯣ ꯑꯃꯨꯛ ꯃꯣꯏꯒꯤ ꯍꯜꯂꯛꯄꯒꯤ ꯇꯤꯀꯦꯠ ꯑꯃꯨꯛ ꯀꯛꯇꯣꯏꯁꯦ꯫ ꯑꯗꯨ ꯁꯣꯝ ꯅꯥꯀꯟꯒꯤ ꯑꯣꯏꯔꯣꯝ ꯊꯪꯕꯁꯦ, ꯁꯣꯝ ꯅꯥꯀꯟꯗ ꯇꯤꯀꯦꯠ ꯀꯛꯀꯗꯣꯏꯅꯦ꯫ ꯑꯗꯣ ꯉꯁꯤꯗꯤ ꯊꯦꯡꯕꯅꯤꯅ ꯃꯤ ꯌꯥꯝꯗꯦ꯫ ꯉꯜꯂꯗꯤ ꯁ꯭ꯀꯨꯜꯒꯤ ꯇꯥꯏꯃꯤꯡꯒ ꯑꯣꯏꯔꯗꯤ ꯑꯁꯤꯒꯤ ꯀ꯭ꯌꯨ ꯃꯌꯥꯝ ꯂꯦꯞꯄꯒ ꯂꯩꯗꯣꯏꯅꯦꯕ꯫ ꯃꯌꯥꯝ, ꯑꯩ ꯆꯠꯇꯣꯏ ꯖꯒꯥꯁꯦ ꯁꯤꯒꯤ ꯖꯒꯥꯁꯤꯗꯅꯤꯀꯣ, ꯉꯥ ꯌꯣꯟꯐꯝ ꯖꯒꯥꯁꯦ꯫ ꯁꯤꯗꯩ ꯑꯩꯅ ꯆꯠꯆꯔꯔꯣꯏꯒꯦ, ꯑꯁꯣꯝꯗ ꯁꯕꯖꯤ ꯌꯣꯟꯐꯝ ꯈꯤꯇꯪ ꯑꯃꯒ ꯆꯠꯆꯔꯛꯀꯦ꯫ ꯁꯤꯗꯩꯁꯤꯗ ꯑꯩꯈꯣꯏꯒꯤ ꯀꯩꯅꯣꯗꯨꯁꯨ ꯑꯩꯅ ꯀꯔꯤ ꯀꯔꯤ ꯉꯥꯆꯤꯛꯇꯨꯅꯤꯀꯣ ꯍꯥꯟꯅ ꯑꯩꯅ ꯅꯝꯃꯛꯏꯗꯣ꯫ ꯉꯥꯆꯤꯛꯁꯦ ꯀꯦꯖꯤꯗ 400 ꯑꯗꯨꯃꯥꯏꯅ ꯄꯤꯌꯦꯕ ꯁꯤꯗꯩꯁꯤꯗ, ꯑꯍꯤꯡꯕ ꯐꯤꯔꯤꯡ ꯐꯤꯔꯤꯡ ꯆꯣꯡꯕꯗꯣ꯫ ꯑꯗꯒꯤ ꯈꯥꯖꯤꯡꯁꯤꯅ, ꯈꯥꯖꯤꯡ ꯑꯇꯦꯛꯄ ꯑꯆꯧꯕꯗꯣ, ꯑꯗꯨꯅ 800, ꯀꯦꯖꯤꯗ 800 ꯄꯤꯕꯁꯨ ꯂꯩ, 600 ꯄꯤꯕꯁꯨ ꯂꯩ꯫ ꯑꯗꯒꯤ ꯃꯌꯥꯏ ꯑꯣꯏꯔꯞ ꯇꯧꯕꯗꯨꯅ ꯑꯩꯈꯣꯏ ꯀꯦꯖꯤꯗ 200, 250 ꯑꯗꯨꯃꯥꯏꯅ ꯄꯤꯌꯦꯕꯀꯣ꯫ ꯑꯗꯣ ꯑꯩꯁꯨ ꯈꯥꯖꯤꯡ ꯈꯤꯇꯪ ꯂꯩꯔꯛꯀꯦ, ꯌꯥꯝꯅꯗꯤ ꯂꯩꯔꯛꯑꯣꯏ, ꯀꯦꯖꯤ ꯃꯈꯥꯏꯃꯨꯛ ꯑꯗꯨꯃꯥꯏꯅ ꯂꯩꯔꯛꯀꯦ꯫ ꯑꯩꯒꯤ ꯑꯄꯤꯛꯄ ꯑꯉꯥꯡꯁꯦ ꯁꯤꯁꯦ ꯃꯥ ꯈꯥꯖꯤꯡ ꯌꯥꯝ ꯄꯥꯝꯃꯦꯕ ꯃꯥꯒꯤ꯫ ꯑꯗꯣ ꯁꯤꯒꯤ ꯈꯥꯖꯤꯡꯁꯦ ꯑꯁꯤꯁꯦ ꯀꯦꯖꯤꯗ ꯂꯨꯄꯥ 250 ꯍꯥꯏꯌꯦꯕ ꯁꯤꯒꯤ ꯈꯥꯖꯤꯡꯁꯦ꯫ ꯃꯤ ꯂꯩꯅꯔꯤ ꯁꯤꯁꯦ꯫ ꯑꯁꯤ ꯄꯤꯛꯑꯒꯁꯨ ꯌꯥꯝ ꯄꯤꯛꯄꯗꯤ ꯑꯣꯏꯗ꯭ꯔꯦꯕꯗꯣ꯫ ꯁꯤꯁꯦ ꯌꯥꯝ ꯄꯤꯛꯄꯗꯤ ꯑꯣꯏꯗ꯭ꯔꯦ꯫ ꯑꯁꯤ ꯀꯦꯖꯤꯗ ꯂꯨꯄꯥ 250, 250꯫